ꯀꯩꯅꯣ ꯍꯥꯞꯆꯜꯂꯒ ꯍꯥꯏꯅ ꯍꯣꯠꯅꯧ ꯀꯩ ꯍꯥꯞꯇꯣꯏꯕꯗꯨꯗꯤ ꯅ ꯑꯩ ꯍꯦꯛ ꯎꯕ ꯃꯇꯝꯗ ꯑꯩꯈꯣꯏ ꯃꯩꯇꯩꯒꯤꯗꯤ ꯕꯦꯕꯥꯔ ꯇꯧꯅꯕꯁꯦ ꯇꯥꯔꯤꯕ꯭ꯔꯥ ꯀꯥꯏꯅ ꯇꯧꯅꯩꯌꯦꯕ ꯇꯥꯔꯤꯕ ꯑꯗꯨꯝ ꯁꯣ ꯏꯕꯥꯅꯤꯕꯨꯗꯤ ꯐꯔꯦ ꯃꯤ ꯃꯔꯛꯇ ꯊꯦꯡꯅꯕ ꯃꯇꯝꯗ ꯅꯪ ꯑꯩꯉꯣꯟꯗ ꯇꯥꯔꯤꯕ꯭ꯔꯥ ꯍꯥꯏꯒꯗꯕꯅꯤ ꯑꯣ ꯍꯩꯔꯣꯏꯗ꯭ꯔꯣ ꯑꯗꯨꯕꯣ ꯍꯩꯅꯤ ꯇꯥꯔꯤꯕ꯭ꯔꯥ ꯇꯥꯏꯅꯦꯍꯦ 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 ꯑꯗꯒꯤ ꯍꯦꯟꯅ ꯐꯖꯕ ꯑꯃꯒ ꯂꯩ ꯍꯧꯖꯤꯛꯀꯤꯗꯣ ꯐꯖꯔꯝꯅꯤꯀꯣ ꯂꯣꯟꯁꯦ ꯂꯣꯟꯁꯦ ꯌꯥꯝ ꯐꯖꯔꯝꯅꯤꯀꯣ ꯑꯇꯩ ꯍꯦꯟꯅ ꯐꯖꯕ ꯑꯃꯁꯨ ꯀꯩ ꯑꯗꯨꯗꯤ ꯇꯥꯕꯤꯔꯤꯕ꯭ꯔꯥ ꯃꯣꯏ ꯇꯥꯃꯣ ꯍꯥꯏꯗꯤ ꯑꯃꯨꯛ ꯍꯦꯟꯅ ꯐꯖꯩ ꯅꯪ ꯇꯥꯟꯅꯕꯗꯨ ꯇꯣꯛꯊꯣꯛꯑꯣꯀꯣ ꯇꯥꯕꯤꯔꯤꯕ꯭ꯔꯥ ꯃꯣꯏ ꯇꯥꯃꯣ ꯍꯥꯏꯔꯣ ꯅꯪꯅ ꯁꯤꯅꯤꯕ ꯄꯥꯈꯣꯜ ꯑꯩ ꯑꯗꯨꯝ ꯆꯠꯀꯦ ꯑꯣ ꯇꯥꯕꯤꯔꯤꯕ꯭ꯔꯥ ꯃꯃꯣꯏ ꯇꯥꯃꯣ ꯀꯩꯅꯣ ꯂꯣꯟ ꯁꯣꯏꯔꯦꯗ ꯃꯃꯣꯏ ꯍꯥꯏꯗꯤ ꯌꯥꯗꯦ ꯑꯗꯨꯗꯤ ꯀꯩ ꯍꯥꯏꯗꯣꯏꯕ ꯃꯣꯏ ꯍꯥꯏꯕꯅꯤ ꯃꯣꯏ ꯑꯣ ꯇꯥꯕꯤꯔꯤꯕ꯭ꯔꯥ ꯃꯣꯏ ꯇꯥꯃꯣ